ꯆꯥꯕ ꯉꯝꯗ꯭ꯔꯒꯁꯨ ꯅꯝꯅ ꯄꯤꯖꯒꯗ꯭ꯔꯥ ꯁꯦ ꯏꯕꯦꯝ ꯑꯩ ꯄꯨꯈꯝꯁꯤꯒ ꯑꯣꯏꯅ ꯈꯥꯏꯖꯜꯂꯣꯁꯦ ꯅꯪ ꯆꯥꯛꯇꯣ ꯌꯥꯝꯃꯜꯂꯒꯗꯤ ꯍꯥꯏ ꯃꯌꯥꯝ ꯈꯨꯔꯨꯝꯖꯔꯤ ꯃꯌꯥꯝ ngasisu wari taminasi awa pothaminasi ꯃꯌꯥꯝ ꯑꯩꯅ ngasi ꯂꯤꯖꯒꯗꯧꯔꯤꯕ ꯋꯥꯔꯤꯁꯦ ꯀꯅꯥꯒꯨꯝꯕ ꯏꯃꯨꯡ ꯑꯃꯗ ꯅꯠꯇ꯭ꯔꯒꯅ ꯀꯅꯥꯒꯨꯝꯕ ꯑꯃꯗ ꯄꯥꯟꯗꯝꯃꯒ ꯂꯤꯖꯒꯗꯧꯕ ꯋꯥꯔꯤ ꯅꯠꯇꯦ ꯑꯗꯨꯅ ꯀꯅꯥꯒꯨꯝꯕꯗ ꯆꯩꯊꯦꯡ ꯄꯤꯕꯒꯤ ꯄꯥꯟꯗꯝꯕꯒꯤ ꯅꯠꯆꯗꯦ ꯋꯥꯔꯧꯕꯤꯕ ꯌꯥꯔꯣꯏ ꯑꯉꯥꯡ ꯑꯣꯏꯔꯤꯉꯩꯗ ꯁ꯭ꯀꯨꯜꯗ ꯀꯣꯂꯦꯖꯇ ꯑꯩꯈꯣꯏꯅ ꯁꯨꯝ ꯂꯥꯏꯔꯤꯛ ꯂꯥꯏꯁꯨ ꯇꯝꯃꯤꯉꯩꯗ ꯄꯥꯖꯈꯤꯕ ꯂꯥꯏꯔꯤꯛ ꯂꯥꯏꯁꯨꯗꯒꯤ ꯊꯦꯡꯅꯖꯔꯛꯄ ꯑꯗꯨ ꯑꯩꯅ ꯁꯨꯝ ꯅꯧꯍꯧꯅ ꯑꯃꯨꯛ ꯅꯤꯡꯁꯤꯡꯉꯒ ꯋꯥꯔꯤ ꯑꯣꯏꯅ ꯑꯩꯒꯤ ꯆꯦꯅꯦꯜꯁꯤꯗ ꯂꯤꯖꯕꯅꯤ ꯃꯌꯥꯝ ꯑꯗꯨꯗꯤ ꯄꯨꯛꯅꯤꯡ ꯆꯪꯅ ꯇꯥꯃꯤꯟꯅꯁꯤ ꯑꯋꯥ ꯄꯣꯊꯥꯃꯤꯟꯅꯁꯤ ꯑꯗꯨꯗꯤ ꯉꯁꯤꯒꯤ ꯑꯩꯒꯤ ꯋꯥꯔꯤꯁꯤꯗꯤ ꯃꯌꯥꯝ ꯀꯩꯅꯣꯅꯤ ꯑꯔꯤꯛꯄꯤ ꯃꯅꯦꯝꯕꯣꯛ ꯑꯔꯤꯛꯄꯤ ꯏꯅꯦꯝꯕꯣꯛ ꯋꯥꯔꯤꯁꯤꯒꯤ ꯃꯤꯡ ꯋꯥꯔꯤꯁꯤ ꯃꯅꯦꯝ ꯑꯃꯒ ꯃꯃꯧ ꯑꯃꯒ ꯂꯩꯃꯤꯟꯅꯔꯝꯃꯤ ꯃꯆꯥꯅꯨꯄꯥ ꯑꯃꯈꯛꯇꯪ ꯄꯣꯛꯆꯕꯒꯤ ꯅꯨꯄꯤꯅꯤ ꯑꯗꯨꯒ ꯃꯆꯥꯅꯨꯄꯥꯁꯤ ꯃꯄꯥꯟꯗ ꯍꯥꯏꯕꯗꯤ ꯌꯨꯝꯗꯒꯤ ꯈꯔ ꯊꯥꯞꯅ ꯃꯐꯝ ꯑꯃꯗ ꯃꯥꯒꯤ ꯊꯕꯛ ꯊꯅꯥ ꯁꯨꯖꯕꯒꯤ ꯂꯩ ꯑꯗꯨꯅ ꯃꯃꯧ ꯅꯨꯄꯤꯁꯤꯒ ꯃꯅꯦꯝꯒ ꯂꯩꯃꯤꯟꯅꯩ ꯑꯗꯣ ꯃꯅꯦꯝꯁꯦ ꯈꯔ ꯃꯁꯥꯒꯤ ꯑꯣꯏꯕ ꯑꯩꯈꯣꯏꯒꯤ ꯂꯤꯛꯆꯕ ꯑꯔꯤꯛꯄ ꯍꯥꯏꯇꯥꯔꯦꯀꯣ ꯌꯥꯝ ꯆꯦꯛꯁꯤꯟꯅ ꯂꯩꯖꯕ ꯑꯗꯨꯒꯨꯝꯕ ꯑꯃ ꯑꯣꯏꯖꯔꯝꯃꯤ ꯌꯨꯝ ꯐꯖꯅ ꯄꯨꯕꯤ ꯑꯗꯨꯒ ꯆꯦꯛꯁꯤꯟꯅ ꯄꯥꯟꯖꯕꯤ ꯃꯅꯦꯝꯕꯣꯛ ꯑꯃ ꯑꯣꯏꯔꯝꯃꯤ ꯑꯗꯨꯗ ꯃꯃꯧꯁꯤꯅ ꯍꯧꯖꯤꯛꯀꯥꯟꯒꯤ ꯁꯦꯠꯄ ꯆꯥꯕ ꯑꯍꯥꯎ ꯑꯊꯨꯝ ꯆꯥꯕ ꯄꯥꯝꯖꯕ ꯃꯧ ꯑꯣꯏꯕꯅꯤꯅ ꯍꯦꯛ ꯃꯅꯦꯝꯕꯣꯛꯇ ꯁꯨꯝ ꯅꯨꯡꯉꯥꯏꯈꯤꯔꯝꯗꯦ ꯏꯅꯦꯝꯕꯣꯛꯁꯤꯅ ꯑꯁꯨꯛ ꯌꯥꯝ ꯂꯤꯛꯁꯜꯂꯤꯁꯦ ꯀꯔꯤꯅꯣ ꯑꯁꯨꯛ ꯌꯥꯝꯅ ꯀꯩꯅꯣ ꯇꯧꯔꯤꯁꯦ ꯑꯩꯈꯣꯏꯒꯤ ꯀꯣꯝꯊꯣꯛꯇ꯭ꯔꯤꯁꯦ ꯀꯔꯤꯅꯣ ꯍꯥꯏꯕꯒꯤ ꯆꯥꯕ ꯊꯛꯄ ꯇꯧꯗ꯭ꯔꯤꯁꯦ ꯀꯔꯤꯅꯣ ꯍꯥꯏꯕꯒꯤ ꯃꯃꯧꯁꯤꯅ ꯁꯨꯝ ꯄꯨꯛꯅꯤꯡꯗ ꯅꯨꯡꯉꯥꯏꯖꯔꯝꯗꯦ ꯅꯣꯡꯃꯗꯤ ꯃꯃꯧ ꯅꯨꯄꯤꯅ ꯍꯥꯏ ꯏꯃꯥ ꯀꯩꯊꯦꯜꯁꯨ ꯀꯥꯗꯕ ꯀꯨꯏꯔꯦ ꯏꯃꯥꯅꯇ ꯍꯦꯛ ꯀꯩꯊꯦꯜ ꯀꯥꯕꯅꯤ ꯑꯗꯣ ꯏꯃꯥ ꯉꯁꯤꯗꯤ ꯑꯩ ꯑꯣꯏꯅ ꯀꯩꯊꯦꯜꯁꯦ ꯀꯥꯔꯨꯔꯒꯦ ꯑꯗꯨꯒ ꯍꯜꯂꯒ ꯑꯗꯨꯝ ꯆꯥꯛ ꯊꯣꯡꯒꯦ ꯏꯃꯥ ꯍꯥꯏꯅ ꯍꯥꯏꯔꯛꯄ ꯑꯗꯨꯗ ꯃꯅꯦꯝꯁꯤꯅ ꯍꯥꯏꯌꯦ ꯏꯕꯦꯝꯃ ꯑꯩ ꯀꯩꯊꯦꯜꯗꯣ ꯑꯩ ꯑꯗꯨꯝ ꯀꯥꯔꯨꯔꯒꯦꯗ ꯅꯪ ꯂꯩꯔꯝꯃꯨ ꯏꯕꯦꯝꯃ ꯂꯩꯔꯝꯃꯨ ꯆꯥꯛ ꯊꯥꯡꯒꯠꯂꯝꯃꯨ ꯑꯩ ꯑꯗꯨꯝ ꯂꯩꯔꯛꯀꯦ ꯍꯥꯏꯅ ꯍꯥꯏꯌꯦ ꯑꯗ ꯃꯃꯧ ꯅꯨꯄꯤꯅ ꯍꯥꯏꯌꯦ ꯏꯃꯥꯅ ꯂꯩꯔꯒꯅꯦ ꯏꯃꯥꯅ ꯂꯩꯔꯛꯄ ꯏꯟꯁꯥꯡ ꯃꯅꯥꯁꯤꯡꯗꯣ ꯍꯌꯦꯡ ꯅꯣꯡꯉꯥꯜꯂꯒꯅꯦ ꯍꯦꯛꯇ ꯑꯄꯠꯄ ꯈꯔ ꯄꯠꯊꯕ ꯈꯔ ꯄꯨꯝꯊꯕ ꯈꯔ ꯃꯅꯝ ꯃꯍꯥ ꯅꯝꯕ ꯈꯔ ꯇꯧꯅ ꯑꯩ ꯈꯟꯗꯣꯛꯇꯅ ꯂꯪꯊꯣꯛꯄ ꯍꯣꯠꯅꯕꯗ ꯑꯩ ꯆꯥꯛꯁꯪꯁꯦ ꯑꯩ ꯂꯩꯐꯝ ꯆꯥꯐꯝ ꯈꯪꯗ꯭ꯔꯦ ꯏꯃꯥ ꯃꯅꯝ ꯃꯍꯥꯀꯁꯦ ꯅꯝꯊꯤꯕꯒ ꯌꯥꯎꯁꯜꯂꯛꯑꯦ ꯍꯥꯏꯅ ꯁꯨꯃꯥꯏꯅ ꯉꯥꯡꯕ ꯀꯩ ꯋꯥꯅꯣ ꯑꯩꯗꯤ ꯑꯐꯕ ꯈꯜꯂꯒ ꯄꯨꯔꯛꯄꯅꯤ ꯏꯕꯦꯝꯃ ꯑꯗꯨꯝ ꯀꯩꯅꯣ ꯇꯧ ꯑꯩ ꯍꯟꯗꯛꯇꯤ ꯑꯐꯕ ꯄꯨꯔꯛꯀꯦ ꯍꯥꯏꯔꯝꯃꯒ ꯆꯥꯛ ꯊꯥꯒꯠꯂꯝꯃꯨ ꯍꯥꯏꯔꯝꯃꯒ ꯆꯠꯈꯔꯦ ꯑꯗꯨꯒ ꯀꯩꯊꯦꯜ ꯆꯠꯈ꯭ꯔꯒ ꯃꯥꯅ ꯉꯁꯥꯏꯒꯤ ꯏꯟꯖꯥꯡ ꯌꯣꯟꯕꯤ ꯑꯗꯨꯁꯨ ꯃꯅꯦꯝꯕꯣꯛꯁꯤꯒꯤ ꯑꯍꯟꯁꯤꯒꯤ ꯑꯩꯈꯣꯏꯒꯤ ꯃꯃꯥꯟꯅꯕꯤꯒꯤ ꯃꯑꯣꯡꯗ ꯑꯣꯏ ꯆꯍꯤ ꯍꯨꯝꯐꯨ ꯃꯉꯥ ꯑꯗꯨꯃꯥꯏꯅ ꯑꯣꯏꯕ ꯌꯥꯡꯈꯩ ꯃꯉꯥ ꯍꯥꯏꯇꯥꯔꯦꯅꯦꯀꯣ ꯑꯗꯨꯃꯥꯏꯅ ꯌꯣꯟꯕꯁꯤꯗ ꯄ꯭ꯔꯃꯥ ꯀꯔꯤ ꯏꯟꯖꯥꯡ ꯃꯅꯥ ꯂꯩꯒꯦ ꯉꯁꯤꯗꯤ ꯍꯥꯏꯅ ꯍꯥꯏꯔꯦ ꯑꯣ ꯏꯆꯦ ꯉꯁꯤꯗꯤ ꯏꯆꯦꯅ ꯂꯩꯒꯗꯧꯕ ꯏꯟꯖꯥꯡ ꯑꯝꯇ ꯌꯥꯎꯗ꯭ꯔꯦ ꯍꯥꯏꯕ ꯀꯔꯤꯒꯤꯅꯣ ꯍꯥꯏꯕ ꯀꯩꯗꯧꯔꯒꯦ ꯄ꯭ꯔꯃꯥ ꯍꯥꯏꯅ ꯍꯥꯏꯕꯁꯤꯗ ꯏꯆꯦ ꯑꯩ ꯏꯟꯖꯥꯡ ꯈꯔ ꯄꯠꯄꯗꯣ ꯑꯩ ꯀꯅꯥꯒꯨꯝꯕ ꯑꯃꯗ ꯂꯣꯏꯅ ꯄꯤꯊꯣꯛꯈ꯭ꯔꯦ ꯍꯧꯖꯤꯛ ꯂꯩꯁꯤꯗꯤ ꯑꯩ ꯉꯁꯤ ꯑꯌꯨꯛꯇꯗ ꯄꯨꯔꯛꯄ ꯇꯒꯠ ꯇꯦꯛꯄ ꯉꯥꯛꯇꯅꯤ ꯏꯆꯦꯅ ꯂꯧꯗꯧꯕ ꯑꯝꯇ ꯌꯥꯎꯗ꯭ꯔꯦ ꯀꯔꯤ ꯋꯥꯅꯣ ꯄ꯭ꯔꯃꯥ ꯅꯪꯅ ꯍꯥꯏꯁꯤꯕꯣ ꯑꯩꯗꯤ ꯌꯨꯝꯗ ꯏꯟꯁꯥꯡ ꯃꯅꯥ ꯑꯝꯇꯁꯨ ꯂꯩꯍꯧꯗꯦ ꯑꯗꯨꯗꯤ ꯑꯩꯗꯤ ꯀꯃꯥꯏꯅ ꯄꯨꯗꯅ ꯆꯠꯀꯅꯤ ꯏꯃꯧ ꯅꯨꯄꯤꯗ ꯑꯩꯅ ꯆꯥꯛ ꯊꯥꯒꯠꯂꯝꯃꯣ ꯏꯃꯥ ꯀꯩꯊꯦꯜ ꯀꯨꯝꯃꯒ ꯊꯣꯡꯒꯗꯧꯔꯤꯅꯤ ꯍꯥꯏꯅ ꯍꯥꯏꯔꯝꯃꯕꯅꯤ ꯍꯥꯏꯔꯤ ꯑꯗꯨꯗꯤ ꯏꯆꯦ ꯎꯄꯥꯏ ꯂꯩꯇꯦ ꯑꯇꯦꯛꯄ ꯐꯖꯕꯉꯁꯤ ꯑꯌꯨꯛ ꯄꯨꯔꯛꯄꯁꯦ ꯐꯖꯕ ꯒꯥꯖꯔ ꯂꯩꯔꯤ ꯑꯗꯩ ꯀꯦꯞꯁꯤꯀꯝ ꯂꯩꯔꯤ ꯑꯗꯨꯗꯒꯤ ꯍꯪꯒꯥꯝ ꯃꯅꯥ ꯑꯅꯧꯕꯁꯨ ꯌꯥꯎꯔꯦ ꯑꯗꯨꯗꯒꯤ ꯃꯨꯂꯥ ꯌꯥꯎꯏ ꯐꯖꯕ ꯑꯩꯈꯣꯏꯒꯤ ꯕꯟꯙꯥ ꯀꯣꯕꯤ ꯐꯨꯜ ꯀꯣꯕꯤ ꯌꯥꯎꯔꯤ ꯁꯤ ꯑꯣꯏꯅ ꯄꯨꯕꯤꯈ꯭ꯔꯣ ꯏꯆꯦ ꯈꯔ ꯇꯧꯅ ꯄꯨꯕꯤꯈ꯭ꯔꯣ ꯀꯔꯤ ꯋꯥꯅꯣ ꯍꯥꯏꯁꯤꯕꯣ ꯑꯗꯨꯗꯤ ꯀꯩꯅꯣꯁꯤꯗꯤ ꯀꯌꯥ ꯄꯤꯒꯦ
ꯃꯨꯂꯥꯁꯤꯗꯤ ꯀꯌꯥ ꯄꯤꯒꯦ ꯍꯥꯏꯅ ꯍꯥꯏꯕꯗꯨꯗ ꯀꯦꯖꯤꯗ 100 ꯄꯤꯌꯦ ꯍꯥꯏꯅ ꯍꯥꯏꯕꯗꯨꯒ ꯀꯔꯤ ꯋꯥꯅꯣꯅꯦ ꯍꯥꯏꯅ ꯑꯗꯨꯗꯤ ꯄꯨꯗꯕꯗꯤ ꯌꯥꯗ꯭ꯔꯦ ꯑꯗꯨꯗꯤꯅꯦ ꯑꯩꯉꯣꯟꯗ ꯂꯨꯄꯥ 10 ꯈꯛꯇꯒꯤ ꯄꯣꯠꯁꯤꯡꯁꯦ ꯄꯤꯔꯛꯑꯣ ꯍꯥꯏꯅ ꯍꯥꯏꯕꯁꯤꯗ ꯏꯆꯦ 10 ꯒꯤꯗꯤ ꯀꯩꯅꯣ ꯑꯃꯃꯝꯐꯥꯎ ꯊꯨꯡꯅꯔꯣꯏ ꯄꯣꯠꯁꯤꯡꯁꯦ ꯅꯪ ꯀꯔꯤꯝꯐꯥꯎ ꯑꯣꯏꯅꯦ ꯌꯥꯔꯣꯏꯅꯦ ꯑꯗꯨ ꯏꯆꯦꯒꯤꯗꯣ ꯑꯩ ꯍꯌꯦꯡ ꯅꯣꯡꯉꯥꯜꯂꯒꯗꯤ ꯃꯌꯥꯝ ꯑꯃ ꯊꯣꯛꯀꯅꯤ ꯑꯗꯨꯗ ꯑꯣꯏꯅ ꯂꯧꯔꯣ ꯏꯆꯦ ꯍꯥꯏꯅ ꯍꯥꯏꯕ ꯑꯗꯨꯗ ꯀꯩꯅꯣꯗꯨꯅ ꯍꯥꯏꯔꯦ ꯏꯆꯦ ꯑꯃꯗꯤ ꯂꯩꯍꯦ ꯑꯂꯨꯅꯦ ꯎꯆꯤ ꯆꯈꯥꯛ ꯑꯂꯨ ꯈꯔꯗꯤ ꯂꯩꯌꯦ ꯑꯗꯨꯗꯣ ꯀꯦꯖꯤ 5 ꯑꯩ ꯍꯣꯡꯅ ꯊꯥꯗꯣꯛꯑꯅꯤ ꯀꯦꯖꯤꯗ ꯂꯨꯄꯥ 5 ꯇꯧꯅ ꯊꯥꯗꯣꯛꯑꯅꯤ ꯀꯦꯖꯤ 5ꯗꯅꯦ ꯂꯨꯄꯥ 50ꯇꯅꯤ ꯁꯤ ꯑꯣꯏꯅ ꯂꯣꯏꯅ ꯄꯨꯈ꯭ꯔꯣ ꯍꯥꯏꯅ ꯑꯁ ꯑꯗꯨꯅ ꯑꯗꯨꯝ ꯐꯗꯣꯏ ꯃꯥꯟꯅꯦꯍꯦ ꯀꯦꯖꯤ 5 ꯄꯨꯔꯗꯤ ꯏꯃꯧ ꯐꯅ ꯀꯨꯏꯅ ꯆꯥꯔꯅꯤ ꯐꯔꯦ ꯄ꯭ꯔꯃꯥ ꯃꯗꯨ ꯑꯣꯏꯅ ꯄꯤꯔꯛꯑꯣ ꯁꯦ ꯈꯥꯎꯁꯦ ꯍꯥꯞꯆꯜꯂꯛꯑꯣꯁꯦ ꯍꯥꯏꯅ ꯍꯥꯞꯆꯜꯂꯒ ꯃꯌꯨꯝꯗ ꯆꯠꯈ꯭ꯔꯦ ꯃꯃꯧꯁꯤꯅ ꯏꯅꯦꯝꯕꯣꯛꯁꯤꯕꯨ ꯂꯥꯛꯈꯤꯗ꯭ꯔꯦꯅ ꯁꯨꯝ ꯉꯥꯏꯕꯁꯦ ꯑꯗꯩ ꯂꯥꯛꯑꯦ ꯑꯣ ꯌꯧꯔꯦ ꯊꯣꯡꯒꯥꯟ ꯌꯧꯔꯦ ꯏꯅꯦꯝꯕꯣꯛꯁꯦꯅ ꯑꯗꯨꯃꯥꯏꯅ ꯇꯧꯔ ꯂꯩꯕꯁꯤꯗ ꯀꯩꯅꯣꯅ ꯆꯥꯛꯁꯦ ꯊꯥꯒꯠꯇꯅ ꯆꯥꯛ ꯁꯧꯗꯅ ꯌꯥꯏꯒꯦ ꯇꯧꯔꯦ ꯏꯅꯦꯝꯕꯣꯛ ꯀꯔꯤ ꯂꯩꯔꯛꯀꯦ ꯍꯥꯏꯕꯗꯨꯗ 이베마 그리고 해 요람데 해 그리고 해 요람데 해 tauise se alu se porabani se alu kg 5ni sinane imimo hapta se fajan chagadami ko yam henjen baja pote hapta ma chasi kariuno ima jo lodi ai sibu mi ngasi karonte bajar numi siga bu yol hodi ai sibu kari haino ima thajadraga ne he hangu cho pramadu ga nasan chatlaga haina haiba adagi hoi ima piro ngasigi onadi alu se adum lenjhalage piro waina adamai taro loksalna tawdana chak ising thongna ima I chak loiramage ima irujabiro haina hainari ngesiga nupi ma hek ima ina hek changchalai hema kanano ne asidi silani ne haiba silani na habidi manem boxigi macha nupi ningon atopata thajagiba adu laiba ima ibe masila nang kaidobagi laino haibujida ima akhoi nupado office ki thabaki numit tareni yumda halaoye khara thama chakhi aduda kaino tawba ai adudi yumda ne ai yumda nungai leithoroga ne laabani ma aba dudi karigi laino nangbo adum leiba yadro hanjan lakpado nang pesa tingdro gari bhara tingdro aina hai adaidi madum laabani hai mamoduna ima lakchasanu koidoge matomta sum leibado nungaitan tawjarini ma lakpasisu akhoi ichan inama ichan akhoi nungai na hara chara tha dum leithoga loireda aina hai adogi adumaina ichanimi hekta laminaraga loire nungaina wari watai sadana noktana khedana leithoga loire ima haina haire adu fare sila chaksu loire nangsu na pinaron hongdo adugane imaga inamaga tawna khoi chaminarasi haina mausina hai hoi inama haina mama sidi khajai pomdo po hogre khajai pom machan pi sidi khangpontre mayumda lai men harauri ko adoi dumaina chare alu do tawraga alugi iromba ma alugi sok ama alugi bora ma adugedi adumai tawna mase alugi baja ma tawna mathen se amhalle mase alu khaktana adugagi ina ma mathen yam yawi he chaksu yamalin khare yam chaba ngamoye puthorei se haina moina adumaina phaminraga chamiraba sida chau kaigino chau kai chakka yamdabani adum chasalu haina habisida kaino sida manem boxina asmina chaba ngamoy haramata nangna mu karigino chaba ngamdraga sunamna pijagadra se ibem ai pukham siga oina khaijalo se nang chakto jamalagadi haina hoi ima haina khaijalle adumai tawna numituma lele ado nungdangsu adum tawraga paksana adum lele nongalaga mamausina haire ima kan tawge ngasido ai kaithen karurage kano su sila su laibanina ne ai khajitang hawa pen nga nong ai khara leiruge na kari no be ma alu jam le rakhi du leitrabai iman le ri alu du kari no ne uchi ni chakha khara
ꯑꯗꯩꯗꯤ ꯁꯥꯏꯗꯇ ꯑꯄꯨꯝꯕ ꯈꯔ ꯑꯗꯨꯕꯨ ꯑꯩ ꯀꯌꯥꯝ ꯀꯨꯏꯅ ꯀꯩꯅꯣ ꯇꯧ ꯍꯥꯏꯅꯣ ꯏꯆꯟꯁꯤꯃꯁꯨ ꯂꯥꯛꯏ ꯍꯤꯟꯖꯥꯡꯁꯦ ꯈꯔ ꯊꯣꯡꯗ ꯌꯥꯕ꯭ꯔꯣ ꯍꯥꯏꯅ ꯍꯥꯏꯕꯁꯤꯗ ꯃꯁꯤ ꯂꯥꯛꯇꯅꯅꯦ ꯌꯨꯝꯁꯦ ꯈꯔꯆꯥ ꯍꯦꯜꯂꯕꯅꯤ ꯑꯗꯨꯝ ꯂꯩꯒꯦ ꯂꯩꯇꯅ ꯀꯥꯏꯅ ꯇꯧꯕꯁꯦ ꯃꯃꯧ ꯅꯨꯄꯤꯅ ꯏꯃꯥ ꯑꯗꯨꯃꯥꯏꯅ ꯍꯥꯏꯕꯤꯒꯅꯣ ꯅꯆꯥꯅꯨꯄꯥꯁꯨ ꯑꯗꯨꯝ ꯇꯣꯂꯣꯞ ꯆꯥꯎꯅ ꯑꯗꯨꯝ ꯐꯪꯅ ꯄꯩꯁꯥ ꯊꯥꯔꯛꯏꯗꯨꯗꯤ ꯑꯩꯈꯣꯏ ꯑꯗꯨꯝ ꯈꯔ ꯑꯗꯨꯝ ꯇꯧꯔꯒ ꯆꯥꯊꯣꯛꯑꯒ ꯂꯣꯏꯔꯦ ꯀꯩꯅꯣ ꯏꯃꯥ ꯁꯨꯃꯥꯏꯅ ꯌꯥꯄꯣꯟꯇꯦ ꯃꯥ ꯂꯥꯛꯑꯒ ꯃꯈꯣꯏꯁꯦ ꯈꯔꯆꯥ ꯑꯃ ꯍꯦꯟꯒꯠꯂꯦ ꯁꯨꯃꯥꯏꯅ ꯉꯥꯡꯕꯁꯤꯒ ꯃꯆꯥꯅꯨꯄꯤꯁꯤꯅ ꯇꯥꯊꯣꯛꯈ꯭ꯔꯦ ꯑꯁ ꯏꯃꯥꯁꯤꯗꯤ ꯑꯩ ꯂꯥꯛꯄꯁꯦ ꯃꯥꯏ ꯈꯔꯆꯥ ꯍꯦꯜꯂꯦ ꯍꯥꯏꯅ ꯈꯜꯂꯕꯣꯔꯦ ꯍꯥꯏꯅ ꯃꯃꯤꯠꯇ ꯃꯄꯤꯁꯦ ꯇꯔꯪ ꯇꯥꯔꯦ ꯇꯥꯕꯁꯦ ꯇꯥꯕꯁꯦ ꯑꯗꯩꯗꯤ ꯑꯗꯨꯃꯥꯏꯅ ꯍꯥꯏꯔꯝꯃꯒ ꯑꯍꯟꯁꯦ ꯃꯅꯦꯝꯕꯣꯛꯁꯦ ꯑꯗꯨꯝ ꯉꯥꯡꯅ ꯃꯥꯏ ꯊꯣꯛꯄ ꯑꯃ ꯇꯧꯗꯅ ꯁꯪꯒꯣꯜꯗ ꯁꯟ ꯅꯨꯡ ꯑꯃ ꯍꯣꯠꯅꯔꯒ ꯑꯗꯨꯝ ꯂꯩꯈ꯭ꯔꯦ ꯑꯗꯩꯗꯤ ꯃꯅꯝꯁꯤꯅ ꯉꯁꯥꯏꯒꯤ ꯃꯆꯟꯁꯦ ꯃꯕꯨꯛꯅꯤꯡ ꯅꯨꯡꯉꯥꯏꯈꯤꯗ꯭ꯔꯦꯀꯣ ꯍꯥꯏꯅ ꯇꯥꯈ꯭ꯔꯦꯗꯀꯣ ꯍꯥꯏꯕꯒꯤ ꯃꯅꯤꯟ ꯑꯃ ꯐꯥꯎꯕꯁꯦ ꯃꯥ ꯆꯪꯉꯦ ꯁꯤꯂꯥ ꯁꯥꯎꯒꯅꯨ ꯅꯣꯏ ꯏꯃꯥꯒꯤꯗꯤꯅꯦ ꯅꯪ ꯈꯪꯉꯤꯗꯨꯅꯤꯗꯅ ꯇꯧꯔꯤꯁꯦ ꯑꯩ ꯐꯥꯎꯗꯅꯦ ꯑꯩ ꯑꯗꯨ ꯂꯩꯔꯧ ꯑꯗꯥ ꯂꯩꯔꯧ ꯑꯩꯈꯣꯏ ꯆꯥꯕ ꯊꯛꯄꯒꯁꯦ ꯑꯩ ꯑꯍꯟꯅꯤꯅꯅꯦ ꯑꯩ ꯃꯥꯟꯅꯗ ꯇꯣꯛꯑꯕꯅꯤ ꯂꯩꯔꯨꯒꯦꯁꯨ ꯌꯥꯗꯦ ꯂꯩꯔꯧꯁꯨ ꯌꯥꯗꯦ ꯑꯄꯨꯝ ꯃꯁꯥ ꯈꯔ ꯍꯤꯟꯖꯥꯡ ꯃꯅꯥ ꯑꯄꯠꯄ ꯈꯔ ꯍꯦꯛꯇ ꯂꯩꯔꯛꯏ ꯑꯗꯨꯃꯥꯏꯅ ꯇꯧꯏꯅꯤ ꯑꯗꯨꯅ ꯁꯥꯎꯒꯅꯨ ꯅꯪꯅꯦ ꯁꯥꯎꯗꯣꯏ ꯁꯔꯨꯛꯄꯨꯗꯤꯅꯦ ꯑꯩꯈꯣꯏꯅꯤꯅꯦ ꯕꯨද්ධꯤ ꯑꯃ ꯇꯧꯁꯤ ꯏꯃꯥꯒꯤ ꯁꯤꯒꯨꯝꯕ ꯋꯥꯈꯜ ꯄꯨꯈꯜꯁꯦ ꯑꯩꯈꯣꯏ ꯈꯔ ꯍꯣꯡꯗꯣꯛꯅꯕ ꯍꯣꯠꯅꯁꯤ ꯃꯔꯝꯗꯤ ꯆꯥꯕꯁꯤꯒꯤ ꯃꯔꯝꯅ ꯑꯩꯈꯣꯏꯒꯤ ꯍꯛꯆꯥꯡꯗꯁꯨ ꯐꯠꯇꯕ ꯆꯥꯔꯒ ꯐꯠꯇꯕ ꯑꯣꯏ ꯑꯐꯕ ꯆꯥꯔꯒ ꯑꯐꯕ ꯑꯣꯏ ꯍꯥꯏꯕꯁꯤ ꯏꯃꯥꯗ ꯑꯝꯇꯪ ꯈꯪꯍꯟꯁꯤ ꯁꯤꯂꯥ ꯍꯣꯏ ꯏꯅꯝꯃ ꯑꯗꯨꯗꯤ ꯇꯧꯔꯁꯤ ꯑꯩꯈꯣꯏꯅꯤ ꯍꯥꯏꯅ ꯑꯩꯈꯣꯏꯅꯤ ꯑꯁꯤꯒꯤ ꯄ꯭ꯂꯥꯟ ꯑꯃ ꯁꯤꯜꯂꯁꯤ ꯏꯃꯥꯁꯤꯅꯅꯦ ꯃꯥꯏ ꯋꯥꯈꯜꯁꯤꯗ ꯃꯥ ꯆꯦꯛꯁꯤꯟꯖꯕꯒꯤ ꯃꯥꯅ ꯀꯨꯞꯁꯟꯃꯜꯂꯤꯃꯤꯀꯣ ꯋꯥꯈꯜꯁꯤꯗ ꯆꯦꯛꯁꯤꯟꯖꯕꯒꯤ ꯚꯥꯞꯇ ꯇꯧꯖꯔꯤꯃꯤ ꯑꯗꯨꯅ ꯑꯩꯈꯣꯏ ꯑꯅꯤ ꯆꯪꯅ ꯍꯣꯡꯗꯣꯛꯁꯤ ꯍꯥꯏꯅ ꯐꯔꯦ ꯑꯗꯨꯗꯒꯤ ꯃꯆꯥꯅꯨꯄꯤꯁꯦ ꯅꯣꯡꯉꯥꯜꯂꯛꯄꯗ ꯑꯣꯏꯃꯥ ꯑꯩ ꯂꯦꯡꯉꯦ ꯑꯩ ꯄꯨꯛ ꯅꯨꯡꯉꯥꯏꯇ꯭ꯔꯦ ꯑꯩ ꯄꯨꯛ ꯌꯥꯗ꯭ꯔꯦ ꯑꯩ ꯑꯣꯅꯤꯡꯉꯦ ꯑꯩ ꯑꯣꯔꯦ ꯍꯦꯛꯇ ꯑꯣꯕ ꯏꯃꯥ ꯀꯩꯗꯧꯔꯦ ꯁꯤꯂꯥ ꯏꯕꯦꯝꯃ ꯀꯩꯗꯧꯔꯦ ꯏꯃꯥ ꯏꯕꯦꯝꯃ ꯀꯩꯗꯧꯔꯦ ꯏꯃꯥ ꯅꯣꯏꯗ ꯂꯥꯛꯄꯗꯒꯤꯅꯦ ꯑꯩ ꯀꯩꯅꯣ ꯇꯧꯔꯦ ꯄꯨꯛꯀꯁꯦ ꯅꯨꯡꯉꯥꯏꯇ꯭ꯔꯦ ꯑꯩ ꯑꯣꯅꯤꯡ ꯁꯥꯅꯤꯡ ꯇꯧꯏ ꯅꯨꯡꯉꯥꯏꯇꯦ ꯏꯃꯥ ꯅꯣꯏꯒꯤ ꯍꯤꯟꯖꯥꯡ ꯑꯄꯨꯝꯕ ꯅꯣꯏꯒꯤ ꯃꯅꯥ ꯃꯁꯤꯡ ꯑꯄꯠꯄ ꯑꯂꯨ ꯑꯄꯨꯝꯕ ꯑꯁꯤꯒꯨꯝꯕꯁꯦ ꯆꯥꯔꯒ ꯑꯩ ꯅꯨꯡꯉꯥꯏꯇ꯭ꯔꯦ ꯀꯃꯥꯏꯅ ꯇꯧꯅꯤ ꯍꯥꯏꯗꯨꯒ ꯑꯗꯩꯗꯤ ꯃꯃꯧ ꯅꯨꯄꯤꯁꯤꯅ ꯍꯦꯛ ꯆꯦꯟꯁꯤꯜꯂꯛꯑꯒ ꯏꯃꯥ ꯁꯤꯂꯥ ꯀꯃꯥꯏꯅ ꯇꯧꯅꯤ ꯑꯗꯨꯗꯤ ꯀꯩꯅꯣ ꯇꯧꯁꯤꯔꯣ ꯅꯪꯕꯨ ꯀꯃꯥꯏꯅ ꯇꯧꯗꯣꯏꯅꯣ ꯅꯪꯕꯨ ꯍꯥꯏꯅ ꯍꯥꯏꯕꯗꯨꯒ ꯃꯃꯥꯁꯤꯅ ꯀꯃꯥꯏꯅ ꯇꯧꯗꯣꯏꯅꯣ ꯀꯩꯅꯣ ꯗꯥꯛꯇꯔꯗ ꯄꯨꯒꯗꯕꯅꯤꯅꯦ ꯍꯥꯏꯅ ꯍꯥꯏꯔꯤꯌꯦ ꯗꯥꯛꯇꯔꯗ ꯄꯨꯗ꯭ꯔꯥ ꯐꯒꯗ꯭ꯔꯣ ꯀꯥꯏꯅ ꯇꯧꯕꯁꯦ ꯃꯆꯥꯅꯨꯄꯤꯅ ꯍꯥꯏꯔꯤ ꯏꯃꯥ ꯑꯩ ꯗꯣꯛꯇꯔ ꯆꯠꯇ꯭ꯔꯁꯨ ꯌꯥꯅꯤ ꯈꯔꯗꯤ ꯐꯒꯠꯂꯛꯑꯦ ꯑꯩ ꯌꯥꯝꯅꯗꯤ ꯊꯤꯟꯗ꯭ꯔꯦ ꯑꯗꯨꯕꯨꯅꯦ ꯏꯃꯥ ꯍꯣꯏꯒꯤ ꯁꯨꯃꯥꯏꯅ ꯍꯤꯟꯖꯥꯡ ꯃꯅꯥ ꯑꯄꯠꯄ ꯑꯗꯩꯗꯤ ꯑꯄꯨꯝꯕ ꯂꯩꯔꯛꯄ ꯉꯥ ꯅꯨꯡ ꯐꯖꯅ ꯂꯩꯗꯕꯁꯦ ꯑꯩ ꯁꯣꯛꯑꯦ ꯏꯃꯥ ꯑꯩ ꯆꯠꯅꯕ ꯇꯧꯔꯒꯦ ꯑꯩ ꯐꯤ ꯌꯣꯝꯃꯒꯦ ꯉꯥꯏꯈꯣ ꯏꯕꯦꯝꯃ ꯍꯥꯏꯅ ꯑꯗꯨꯗꯒꯤ ꯑꯩꯒꯤꯁꯦ ꯏꯃꯥ ꯑꯃ ꯇꯧꯏ ꯐꯖꯅꯅꯦ ꯉꯥ ꯑꯇꯦꯛ ꯑꯔꯥꯛ ꯑꯩ ꯆꯥꯗ꯭ꯔꯒꯗꯤ ꯑꯩ ꯀꯜꯂꯔꯣꯏ ꯏꯁꯥꯁꯦ ꯑꯗꯨꯅ ꯑꯩ ꯌꯥꯗ꯭ꯔꯦ ꯑꯩ ꯆꯥꯕ ꯉꯝꯃꯔꯣꯏ ꯑꯩ ꯍꯛꯆꯥꯡꯁꯦ ꯌꯥꯝ ꯅꯨꯡꯉꯥꯏꯔꯣꯏꯗꯧꯔꯦ ꯑꯗꯨꯗꯤ ꯆꯠꯂꯨ ꯃꯧ ꯆꯠꯂꯨ ꯕꯖꯥꯔꯗ ꯉꯥ ꯑꯇꯦꯛꯄ ꯂꯩꯔꯧ ꯑꯗꯨꯒ ꯇꯧꯅꯦ ꯈꯥꯃꯦꯟ ꯁꯤꯟꯕꯤꯒ ꯇꯧꯔꯒꯅꯦ ꯉꯥ ꯑꯇꯦꯛꯄ ꯀꯩꯅꯣꯗꯣ ꯑꯩꯈꯣꯏꯒꯤ ꯔꯧ ꯑꯇꯦꯛꯄ ꯃꯤꯔꯒꯥ ꯑꯇꯦꯛꯄ ꯑꯗꯩꯗꯤ ꯑꯍꯥꯎꯕ ꯑꯗꯨꯒꯨꯝꯕ ꯉꯥꯁꯤꯡꯗꯣ ꯂꯩꯔꯛꯎ ꯑꯗꯨꯒ ꯊꯣꯡꯉꯒ ꯄꯤꯖꯧ ꯑꯗꯨꯒ ꯏꯆꯥꯅꯨꯄꯤꯁꯦ ꯀꯜꯍꯟꯒꯗꯕꯅꯤ ꯍꯥꯏꯔꯒ ꯑꯗꯩꯗꯤ ꯍꯥꯏꯕꯁꯤꯗ ꯑꯗꯩꯗꯤ ꯃꯆꯥꯅꯨꯄꯤꯁꯤꯒ ꯃꯃꯧꯁꯤꯒꯤꯅ ꯍꯥꯏꯔꯦ ꯏꯃꯥꯕꯨ ꯑꯩꯈꯣꯏꯅꯅꯦ ꯃꯤꯠ ꯄꯥꯡꯍꯟꯒꯦꯅ ꯇꯧꯕꯅꯤ ꯏꯃꯥ ꯑꯩꯈꯣꯏꯅꯅꯦ ꯐꯠꯇ ꯍꯨꯠꯇꯤ ꯍꯤꯟꯖꯥꯡ ꯃꯅꯥ ꯆꯥꯕꯁꯦ ꯑꯩꯈꯣꯏꯒꯤ ꯍꯛꯆꯥꯡꯗ ꯐꯠꯇꯦ ꯑꯩꯈꯣꯏꯒꯤ ꯋꯥꯈꯜ ꯕꯨද්ධꯤ ꯂꯧꯁꯤꯡ ꯍꯦꯟꯒꯠꯇꯦ ꯑꯗꯨꯅ ꯉꯁꯤꯗꯒꯤꯗꯤ ꯑꯄꯠ ꯑꯁꯥ ꯑꯄꯨꯝ ꯃꯁꯥꯁꯦ ꯑꯩꯈꯣꯏ ꯂꯩꯕ ꯇꯣꯛꯑꯁꯤ ꯆꯥꯕ ꯇꯣꯛꯑꯁꯤ ꯏꯃꯥ ꯍꯥꯏꯅ ꯁꯨꯝ ꯍꯥꯏꯕꯁꯤꯗ ꯏꯃꯥꯒꯤ ꯏꯕꯦꯝꯃ ꯑꯗꯩꯗꯤ ꯏꯃꯧ ꯍꯥꯏꯅ ꯑꯅꯤ ꯃꯃꯧꯒ ꯃꯆꯥꯅꯨꯄꯤꯒꯗꯣ ꯀꯣꯜꯂꯒ ꯉꯁꯤꯗꯒꯤ ꯑꯩ ꯂꯥꯜꯂꯦ ꯑꯩꯅꯦ ꯃꯔꯝ ꯆꯥꯗꯅ ꯂꯤꯛꯁꯟꯕꯤꯁꯦ ꯑꯩ ꯇꯧꯔꯔꯣꯏ ꯑꯩ ꯉꯁꯤꯗꯒꯤ ꯑꯩ ꯃꯤꯠ ꯄꯥꯡꯂꯦ ꯍꯥꯏꯔꯒ ꯑꯗꯨꯃꯥꯏꯅ ꯇꯧꯔꯒ ꯃꯅꯦꯝꯕꯣꯛꯁꯦ ꯒ꯭ꯌꯥꯟ ꯇꯥꯊꯈꯤ ꯍꯥꯏꯌꯦ ꯑꯗꯨꯃꯥꯏꯅ ꯉꯁꯤ ꯃꯌꯥꯝ ꯋꯥꯔꯤꯁꯦ ꯃꯇꯥꯡꯁꯤꯗ ꯂꯣꯏꯁꯤꯟꯖꯔꯒꯦ ꯑꯩꯒꯤ ꯋꯥꯔꯤꯁꯤꯅ ꯈꯖꯤꯛꯇꯪ ꯑꯣꯏꯁꯨ ꯅꯨꯡꯉꯥꯏꯕꯤꯔꯒꯗꯤ ꯃꯌꯥꯝ ꯁꯞꯄꯣꯔꯠ ꯇꯧꯕꯤꯔꯝꯃꯨ ꯑꯗꯨꯒ ꯃꯊꯪꯒꯤ ꯋꯥꯔꯤ ꯑꯃꯗ ꯑꯃꯨꯛ ꯎꯅꯔꯁꯤ ꯕꯥꯏ ꯕꯥꯏ